ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯕꯤꯀꯥꯁ ꯅꯤꯡꯊꯧꯅ ꯃꯌꯥꯝꯕꯨ ꯏꯀꯣꯛ ꯅꯣꯅ ꯇꯔꯥꯝ ꯅꯣꯛꯆꯔꯤ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯌꯥꯡꯀꯣꯛ ꯂꯩꯕꯤ ꯍꯥꯏꯔꯤꯕ ꯋꯥꯔꯤ ꯑꯁꯤꯒꯤ ꯑꯅꯤꯁꯨꯕ ꯁꯔꯨꯛ ꯑꯗꯨ ꯄꯨꯗꯨꯅ ꯂꯥꯛꯆꯔꯤ ꯍꯧꯖꯤꯛ ꯃꯌꯥꯝ ꯄꯨꯟꯅ ꯑꯃꯨꯛ ꯇꯥꯃꯤꯟꯅꯔꯁꯤ ꯑꯉꯥꯡꯅ ꯋꯥꯗꯨꯅ ꯇꯥꯏꯕꯪꯗ ꯐꯥꯎꯔꯛꯄ ꯇꯔꯨꯛꯅꯤ ꯁꯨꯕ ꯅꯨꯃꯤꯠꯅꯤ ꯑꯃꯥꯏꯕꯤ ꯌꯥꯎꯅ ꯑꯍꯜ ꯂꯃꯟꯁꯤꯡꯒ ꯅꯋꯥ ꯃꯍꯥꯛꯀꯤ ꯌꯤꯄꯥꯟꯕꯨ ꯊꯥꯒꯗꯧꯔꯤ ꯌꯤꯄꯥꯟ ꯂꯥꯡꯕ ꯅꯨꯃꯤꯠꯀꯤ ꯑꯉꯟꯕ ꯁꯔꯨꯛꯅꯤ ꯏꯅꯨꯡ ꯃꯃꯩ ꯋꯥꯏꯗ꯭ꯔꯤ ꯑꯌꯨꯛ ꯑꯗꯨ ꯇꯩꯅ ꯉꯥꯟꯗ꯭ꯔꯤ ꯉꯔꯥꯡꯒꯤ ꯅꯨꯃꯤꯠꯇ ꯃꯄꯥ ꯄꯟꯊꯧ ꯊꯣꯡꯒꯥꯔꯦꯜꯅ ꯑꯋꯨꯟ ꯀꯩꯊꯦꯜ ꯀꯥꯗꯨꯅ ꯄꯣꯂꯛꯇꯒꯤ ꯌꯥꯡꯀꯣꯛ ꯃꯥꯕꯨ ꯂꯩꯔꯨꯔꯤ ꯃꯍꯥꯛꯅ ꯂꯩꯔꯛꯂꯤꯕ ꯌꯥꯡꯀꯣꯛ ꯑꯗꯨꯒꯤ ꯃꯔꯝꯗ ꯃꯍꯥꯛꯇꯤ ꯀꯔꯤꯁꯨ ꯈꯪꯖꯕ ꯅꯠꯇꯦ ꯑꯗꯨꯕꯨ ꯏꯍꯥꯟ ꯍꯥꯟꯅ ꯑꯣꯏꯅ ꯌꯣꯜꯂꯔꯤꯕ ꯌꯥꯡꯀꯣꯛ ꯑꯗꯨ ꯀꯅꯥꯒꯨꯝꯕ ꯃꯤꯁꯛ ꯑꯃꯅ ꯇꯉꯥꯏꯃꯛ ꯐꯗꯕ ꯃꯇꯥꯡ ꯑꯃꯗꯒꯤ ꯌꯥꯡꯀꯣꯛ ꯑꯗꯨꯕꯨ ꯄꯣꯠ ꯌꯣꯟꯕꯤ ꯑꯗꯨꯗ ꯇꯔꯦꯠ ꯁꯦꯟꯖꯥ ꯂꯧꯗꯨꯅ ꯌꯣꯟꯊꯣꯛꯈꯤ ꯄꯣꯠ ꯌꯣꯟꯕꯤ ꯑꯗꯨꯅ ꯌꯥꯡꯀꯣꯛ ꯑꯗꯨꯕꯨ ꯑꯃꯨꯛ ꯄꯣꯂꯛ ꯑꯗꯨꯗ ꯌꯣꯜꯂꯔꯤ ꯃꯍꯥꯛꯅ ꯌꯣꯜꯂꯔꯤꯕ ꯌꯥꯡꯀꯣꯛ ꯑꯗꯨꯕꯨ ꯑꯃꯨꯛ ꯊꯣꯡꯒꯥꯔꯦꯜꯅ ꯇꯔꯦꯠ ꯁꯦꯟꯖꯥ ꯄꯤꯗꯨꯅ ꯂꯩꯔꯤ ꯌꯥꯡꯀꯣꯛ ꯑꯗꯨꯒꯤ ꯅꯨꯡꯂꯣꯟꯗ ꯏꯃꯥ ꯑꯌꯥꯡ ꯂꯩꯃꯅ ꯍꯥꯡꯉꯦꯟ ꯄꯧꯔꯥ ꯊꯥꯕꯒꯤ ꯁꯛꯇꯝ ꯑꯃꯈꯛ ꯄꯥꯐꯜꯅꯨꯡꯗ ꯍꯛꯏ ꯑꯗꯨꯕꯨ ꯏꯆꯝ ꯆꯝꯕ ꯇꯥꯏꯕꯪ ꯑꯃꯅꯗꯤ ꯍꯦꯛꯇ ꯎꯕ ꯉꯝꯗꯦ ꯊꯣꯡꯒꯥꯔꯦꯜꯅ ꯃꯩꯅꯤꯡ ꯀꯨꯜꯂꯤꯕꯤ ꯃꯁꯥꯅꯕꯨ ꯌꯦꯡꯅ ꯍꯥꯏꯔꯛꯏ ꯉꯁꯤꯒꯤ ꯀꯣꯔꯧ ꯅꯨꯃꯤꯠ ꯏꯃꯣꯝ ꯊꯥꯗꯣꯏꯒꯤ ꯌꯤꯄꯥꯟ ꯊꯥꯒꯗꯕ ꯅꯨꯃꯤꯠꯁꯤꯗ ꯃꯄꯥ ꯁꯛꯄ ꯄꯟꯊꯧ ꯑꯩꯅ ꯂꯝꯂꯦꯟ ꯂꯣꯛꯇꯥꯛ ꯇꯥꯗꯨꯅ ꯋꯥꯟꯖꯤꯡ ꯄꯦꯄꯥꯜ ꯍꯨꯄꯣꯏꯅ ꯉꯥꯈꯥ ꯉꯥꯔꯤꯡ ꯆꯥꯕꯨ ꯂꯦꯝꯂꯩ ꯉꯥꯊꯧ ꯇꯥꯜꯂꯨꯒꯤ ꯈꯣꯏꯖꯤ ꯁꯤꯟꯗꯥꯏ ꯃꯦꯅ ꯉꯥꯃꯨ ꯁꯣꯞ ꯊꯦꯝꯅꯔꯨꯒꯤ ꯈꯣꯡꯕꯥꯟ ꯆꯝꯂꯧ ꯂꯥꯊꯔꯦꯡ ꯄꯥꯟꯈꯣꯛ ꯍꯧꯔꯥ ꯅꯝꯉꯧꯕꯕꯨ ꯌꯦꯟꯄꯥꯡ ꯁꯥꯎꯄꯨꯠꯂꯛꯏ ꯅꯁꯥꯕꯤ ꯀꯣꯏꯔꯛꯂꯣꯏ ꯋꯥꯡꯂꯩ ꯃꯇꯝ ꯊꯤꯟꯊꯗ ꯈꯣꯡꯂꯩ ꯊꯨꯅ ꯃꯀꯥꯅꯤ ꯅꯁꯥꯕꯤ ꯏꯍꯨꯜ ꯂꯥꯛꯄ ꯉꯥꯌꯨꯗꯣ ꯑꯁꯨꯝꯅ ꯄꯥꯎꯁꯥꯔꯝ ꯈꯣꯡꯗꯣꯏꯈ꯭ꯔꯤ ꯋꯥꯒꯩ ꯍꯤꯗ ꯇꯣꯡ ꯂꯥꯡꯕꯨ ꯊꯥꯛ ꯑꯁꯨꯝ ꯑꯁꯨꯝ ꯂꯦꯝꯂꯩ ꯉꯥꯈꯨꯜꯂꯤꯔꯛꯏ ꯇꯥꯏꯕꯪ ꯁꯦꯝꯕ ꯃꯄꯨ ꯃꯥꯒꯤ ꯅꯣꯡꯗꯝꯗ ꯀꯔꯝꯅ ꯅꯣꯡꯗꯝꯕ ꯑꯣꯟꯊꯣꯛꯄꯅꯤꯗ ꯋꯥꯁꯛ ꯄꯔꯩ ꯁꯦꯠꯆꯔꯤꯌꯦ ꯑꯗꯨꯅꯔ ꯃꯗꯨꯁꯨ ꯍꯥꯏꯕ ꯉꯝꯗꯦ ꯃꯅꯥꯏꯔꯦꯜ ꯊꯣꯡꯒꯥꯔꯦꯜ ꯑꯗꯣ ꯍꯤꯅꯥꯎꯗꯨꯅ ꯑꯁꯨꯝ ꯍꯣꯜꯂꯛꯄꯅ ꯃꯌꯥꯏ ꯆꯕꯨꯛ ꯋꯥꯏꯗꯨꯋꯥꯏꯗ ꯈꯣꯌꯨꯝ ꯂꯥꯏꯍꯤꯡ ꯅꯝꯂꯛꯄꯗꯒꯤ ꯏꯔꯣꯜ ꯅꯨꯡꯗ ꯃꯤꯠꯌꯦꯡ ꯃꯤꯠꯁꯅꯥꯗꯨꯅ ꯃꯧꯔꯤ ꯇꯨꯕꯤ ꯃꯔꯧ ꯆꯥꯎꯕ ꯃꯍꯥꯛꯅ ꯏꯔꯣꯜ ꯅꯨꯡꯗ ꯂꯣꯠꯄꯗꯣ ꯄꯥꯈꯪꯕ ꯃꯍꯥꯛꯄꯨ ꯎꯕꯗ ꯊꯣꯡꯒꯥꯔꯦꯜ ꯑꯗꯣ ꯃꯁꯥ ꯁ꯭ꯋꯥꯏ ꯂꯥꯎꯈꯤꯕ ꯈꯪꯍꯧꯗꯦ ꯋꯥꯈꯜ ꯑꯗꯨ ꯍꯝꯆꯠ ꯍꯝꯐꯣꯏꯅꯕꯒꯨꯝ ꯇꯧꯏ ꯋꯥꯈꯜ ꯑꯗꯨ ꯀꯔꯤꯅꯣ ꯅꯤꯅꯥ ꯇꯥꯗ꯭ꯔꯤ ꯄꯥꯏ ꯃꯅꯨꯡ ꯑꯗꯨꯗ ꯁꯤꯡꯎ ꯊꯥꯡꯁꯤꯡ ꯊꯥꯒꯣꯟꯅꯩ ꯋꯥꯡꯂꯦꯟ ꯃꯤꯀꯨꯞ ꯈꯔꯒꯤ ꯇꯨꯡ ꯊꯣꯡꯒꯥꯔꯦꯜ ꯑꯗꯣ ꯀꯦꯒꯦ ꯄꯥꯠꯂꯝꯀꯨꯝ ꯃꯣꯏꯔꯥꯡ ꯂꯣꯛꯇꯥꯛ ꯇꯔꯨꯕꯗꯣ ꯀꯥꯈꯠꯂꯛꯏ ꯃꯔꯥꯜ ꯑꯣꯟꯗꯦꯔꯛꯏ ꯅꯨꯡꯊꯤꯜꯅꯤ ꯏꯃꯥ ꯑꯃꯥꯏꯕꯤ ꯁꯤꯡꯖ꯭ꯔꯥꯎꯕꯤꯅ ꯆꯥꯕꯣꯛꯄꯤ ꯃꯍꯥꯛꯀꯤ ꯃꯅꯥꯛ ꯑꯗꯨꯗ ꯐꯝꯃꯤ ꯃꯅꯥꯛꯇ ꯂꯩꯔꯤꯕ ꯌꯥꯡꯀꯣꯛ ꯑꯗꯨꯕꯨ ꯃꯃꯤꯠ ꯑꯗꯨꯅ ꯍꯦꯛ ꯎꯔꯨꯏ ꯃꯄꯨꯛꯅꯤꯡ ꯑꯗꯨꯗ ꯈꯜꯂꯤ ꯌꯥꯡꯀꯣꯛꯁꯤꯗꯤ 이쌈 쌈바나티나 가리노 우리바 삭다마시나 소이드나 오이가니 삭다마시 농론다 학리바 파팔라시 이마마하키 가람나 이몽아 시다불라 이람리바노 이꼬이꼬이바 이꼰군 싸옥싸옥 오이나 빠야 셉시 마나 파이나 아묵탐 융나 아말론 싸북 야이드나 이시얼 따삐 이야이탁 와가이 히독 양다 라이레이마 샤누 마학나 항엔 파우라부 타바 농론 삭팜 마두나 파팔 오이 사고이 마팔라두다나 싱론 마팔라마금 꼬이네 라이네 로이신 삭다 마두부 꼬이시리 이몽아두다 라이레리바 양곡 아도 라이팜 숨디 하이네 칸크리 아두부 심발 마카 톡나디 하이루드리 양곡 마탁 아두다나 이모 마학부 닝타는 닝티네요 티엔두나 타나 이반 타박이 라이기 터럼싱아도 마탕 빵톡세 아숨나 따오라바다 이마 마이비 마학나 양곡 아두부 빠이 발레 마마 오이리미 마학부 이행나 아숨나 하이르클람이 이비에마 나샤 빰브라 양곡 빰브라 가복 라이나 아이디 이샤 빰이 이샤도 오이나 잉온다 비비로 이샤도 오이나 라우자하우기 아마이비네 양곡 아두다기 나와두부 라우타드나 마마기 마타드 시나자이 아숨나 타봉 카르기 마뚱다 노무기 노밋 아마다 아마이비 싱지라우비는 로나 통가렐기 마윰다 라이르리바 이마 마하키 삭담부 눅론다 예ක්바 양곡 아두부 호랄루리 양곡 아두기 항딱다 호란비 하이바 밍토라도 펑키
Yangkok adubu pu numidangi matam mamada moirang nan biturel mapadu tamna satuna singu mahak kurumjay. Kege yumdong asida layram liba ima nahaki yangkok asi lay haiba sumde khangda udaduna khongna khuna suklurega apang banasa singda soidana awa sai theng phangani. Yangkok asigi akupo warol pumba makhoina amata khanglubanati. Makhoidi isam chamba yangkok amani haidana khandana tara kai thyaldagi leizarubani. Masida makhoigi maral karisu leite pumnamak asibu phaningai taibangda karisu awa sai theng pidaningai madugi mangoinana wakmaba amaibi aina ima nahaki thaudaya yangkok asibu ihakna iro nungda bulang tharabani ko. Asumna ima amaibi singjrawina yangkok adubu sathubanki. Mathangi numitta thongarelgi mayumdani yangkok adu leiramtri. Masanau kabok leina pawodu tamduna mapuroibabu khangali. Mayum maduda koithi hek thijai. Thiba yaba thijai adubu fangkiri. Adumak thibada khongol liba fangkiri. Awun kaithelgi anauba yangkok amamuk leiduna yumjawoduda thamki. Awun kaithelgi wakhongdi asini. Adungai iwang nungoi mapurel singku telhaibabu pokpa. Purik lai loijang ambada poirei maidingu kumombana mazai bima wangam lon tampa hauka lan tabibu thaurang sauna thajaki mamu magi damak moirangi mafam sabada lamjau ama leiraga kaithel sauna siemduna awong on tambiki adu nongdigi kaithel asibu maidingu kaithel natragana awun kaithel haina kaungaki. Masigi matung ikan kanadana thongare lado amang yai thong kumkri. Masigi wa khongring hak wa thupsagi. Sahi kullongi matungni moirang nanbi turengi hiden mata fabaduda kabok lai longbu kholi. Hayoki matam amuk su longdaya duda lemlai nga khara khara maphajai mathangda makhong adu khaji masili. Handa muki lengluriba khongpham aduda makhong yet aduna irol nungaduda lairariba kariguma poshak adu netluri. Karino aina netlareba sibo irol nungasida karino lairiba sibo. Makhwangde yepliba tongkol adu lauthokduna lairai aduda tham. Adungai angang oiringai digi hau nupi oijerabasu turelda komduna iruppa iroiba kaya hairi. Makhong aduna netluriba mafum adumakteda iruppi mikup amagi matung. Irol nungadudagi phok phawgalakla. Irol nungaduda lairamliba poshak adudi makhuna paikhalai. Yangkok ni namasidia karamnabu irol nungasida lairamliba. Yangkoki mathakta pakliba laikhom lainang singado ising aduna samthoktuna kokhalli. Lairai aduda kakhalai. Aduga mamit aduna yangkok adubu munna mayengse. Amuksu singnaba phawi. Yangkok asigi senglau masak asidi. Mamang thak ukhrabugum aibu wakhaladum munnakal kona thangdaning singlaki adungai tarukni yipan thaba nangnaba ipuroibana awon kai thienegi lairuba yangkok madugi matungda mangkhiba yangkok adu soidana oigani masi karamnabu mafum masida lotunu lairamliban masigi hangtakta mangkhre haidana kayada matam changna thijakhiba. Nangdi asida tominna kana khangda lotuna laiba oireko ngasidi amuk phangledo kana roi khan mapot masai singadu loisan makhut aduda yangkok adugo pai khongleng lai thadoi mayum yumjao dugi mangol aduda phisa konda pham makhwang na sanam ma bu se na pha kabrang langna mayung oi mapel oiduna pangande maduna yeta amuk hun oida amuk hun sarai phibu shari manaktana mataroi thoibiyado moi thaknai khoina wasu masanari thoibina iu mongba yumjau nungdadi tasauni angang singni marang laifamga amata khangde na khoida laklaga wakhalla sinena hektai thadoina ai khoigidi yum masida lairibase imaga aiha khaktagani do matam ayambada adumak isik sikna bu lairini ima haire numit khuding awon kaithil karibani ithantani adumak lehauribasi nangna ai khoida laklaga
ꯂꯩꯕ ꯑꯁꯤꯗ ꯋꯥꯈꯜꯒꯁꯦ ꯌꯥꯝꯅ ꯅꯨꯡꯉꯥꯏꯖꯔꯤꯕꯅꯤ ꯑꯩꯗꯤ ꯊꯣꯏꯕꯤꯅ ꯍꯣ ꯂꯥꯛꯅꯤꯡꯉꯤ ꯍꯥꯏꯗꯅ ꯇꯣꯏꯅꯗꯤ ꯂꯥꯛꯄ ꯌꯥꯕ ꯅꯠꯇꯦꯗꯣ ꯊꯥꯗꯣꯏꯅ ꯃꯗꯨ ꯂꯥꯏꯔꯤ ꯋꯥꯐꯝ ꯑꯃ ꯍꯥꯏꯒꯦꯗꯣ ꯍꯟꯗꯛ ꯀꯦꯒꯦ ꯃꯣꯏꯔꯥꯡ ꯂꯩꯄꯥꯛꯅ ꯁꯤꯟꯗꯅ ꯂꯣꯏꯖꯥ ꯅꯤꯉꯣꯜ ꯂꯥꯛꯄꯒꯤ ꯀꯥꯡꯁꯪꯕꯨꯡꯗ ꯄꯅꯥ ꯀꯥꯡ ꯁꯥꯟꯅꯒꯅꯤ ꯊꯧꯔꯥꯡꯂꯤꯕꯁꯤ ꯀꯨꯝꯍꯩ ꯑꯗꯨ ꯁꯣꯏꯗꯅ ꯌꯦꯡꯕ ꯆꯠꯀꯗꯕꯅꯤꯀꯣ ꯊꯣꯏꯕꯤꯅ ꯑꯦ ꯑꯩꯁꯨ ꯄꯥꯎ ꯑꯗꯨ ꯇꯝꯒꯦ ꯂꯥꯛꯂꯤꯕꯅꯤ ꯏꯀꯥꯎꯕꯨ ꯀꯥꯎꯔꯨꯔꯦ ꯀꯦꯒꯦ ꯂꯩꯀꯥꯏ ꯑꯁꯤꯗ ꯂꯩꯁꯥ ꯀꯥꯡꯗꯣꯡ ꯑꯣꯏꯖꯔꯕꯁꯨ ꯅꯣꯡꯃꯇ ꯂꯩꯀꯥꯏ ꯋꯥꯡꯃꯗ ꯂꯥꯟꯗ ꯀꯨꯝꯍꯩ ꯑꯃꯠꯇ ꯌꯦꯡꯗ ꯂꯩꯔꯛꯂꯤꯕꯁꯤ ꯀꯌꯥꯗꯤ ꯀꯨꯏꯔꯦ ꯍꯣꯏ ꯁꯣꯏꯗꯅ ꯌꯦꯡꯕ ꯆꯠꯁꯤ ꯇꯥꯟꯖꯥꯗꯨꯗ ꯃꯇꯥꯡ ꯆꯥꯅ ꯊꯣꯏꯕꯤꯅ ꯃꯇꯥꯕꯨ ꯌꯦꯡꯅ ꯐꯥꯒꯤ ꯇꯧꯔꯛꯂꯝꯃꯤ ꯀꯅꯥꯅ ꯈꯪꯅꯤ ꯁꯤꯡꯎ ꯊꯥꯡꯖꯤꯡ ꯃꯍꯥꯛꯅ ꯅꯣꯡꯗꯝꯕꯤꯗꯨꯅ ꯀꯦꯒꯦ ꯄꯥꯈꯪ ꯑꯃꯒ ꯍꯦꯛ ꯊꯦꯡꯅꯔꯨꯔꯕꯗꯤ ꯊꯣꯏꯕꯤ ꯑꯩꯗꯤ ꯉꯥꯏꯉꯝꯈꯤꯗ꯭ꯔꯦꯗ ꯊꯥꯗꯣꯏꯅ ꯂꯥꯏ ꯃꯈꯠꯂꯤꯗꯒꯣ ꯅꯍꯥꯛꯁꯦ ꯂꯝꯖꯥꯎ ꯇꯥꯕꯤ ꯁꯤꯡꯌꯦꯜꯒꯨꯝ ꯃꯥꯏꯗ ꯉꯝꯖꯔꯣꯏ ꯑꯩꯍꯥꯛꯇꯤ ꯊꯣꯏꯕꯤ ꯑꯗꯣ ꯃꯊꯃꯣꯏ ꯑꯗꯨꯗ ꯐꯨꯝꯗꯨꯅ ꯊꯝꯂꯤꯕ ꯋꯥꯐꯝ ꯑꯗꯣ ꯍꯥꯏꯗꯣꯛꯂꯁꯤꯔꯥ ꯍꯥꯏꯗꯅ ꯑꯃꯨꯛ ꯈꯜꯂꯤ ꯑꯃꯨꯛꯁꯨ ꯆꯤꯝꯕꯥꯜ ꯋꯥꯡꯃ ꯂꯥꯜꯂꯨꯕ ꯉꯝꯗꯦ ꯑꯃꯨꯛꯁꯨ ꯍꯣꯏꯗ ꯍꯥꯏꯔꯒꯦ ꯍꯥꯏꯗꯅ ꯑꯃꯨꯛ ꯇꯧꯏ ꯃꯇꯥ ꯊꯥꯗꯣꯏꯒꯤ ꯃꯇꯧ ꯑꯗꯣ ꯑꯃꯨꯛ ꯌꯦꯡꯉꯤ ꯀꯣꯟꯅ ꯊꯪꯗ ꯃꯕꯨꯛꯅꯤꯡ ꯑꯗꯨꯗ ꯍꯥꯏꯗꯣꯛꯂꯒꯦ ꯍꯥꯏꯗꯅ ꯍꯥꯏꯔꯛꯂꯝꯃꯤ ꯏꯇꯥ ꯋꯥꯐꯝ ꯑꯃꯕꯨ ꯁꯤꯡꯒꯣꯏꯅꯒꯦꯗꯣ ꯊꯥꯗꯣꯏꯅ ꯍꯥꯏꯌꯣ ꯀꯔꯤ ꯋꯥꯅꯣ ꯊꯣꯏꯕꯤꯅ ꯅꯍꯥꯟ ꯅꯣꯡꯃꯒꯤ ꯅꯨꯃꯤꯠ ꯑꯃꯗ ꯑꯩꯅ ꯏꯄꯨꯒꯤ ꯃꯜꯂꯕ ꯇꯥꯕꯨ ꯑꯗꯨꯕꯨ ꯐꯥꯛꯂꯨꯕꯗ ꯇꯥꯕꯨ ꯃꯅꯨꯡ ꯑꯗꯨꯗꯒꯤ ꯇꯧꯗ꯭ꯔꯤ ꯑꯃꯈꯛ ꯌꯥꯎꯔꯝꯕ ꯊꯦꯡꯅꯈꯤꯌꯦ ꯃꯁꯛ ꯑꯗꯨꯗꯤ ꯏꯃꯛ ꯃꯛꯁꯤꯜꯂꯤ ꯑꯩꯅ ꯈꯟꯕꯗ ꯆꯍꯤ ꯌꯥꯝꯂꯛꯄ ꯇꯧꯗ꯭ꯔꯤ ꯑꯣꯏꯕꯅ ꯑꯣꯏꯔꯝꯕ ꯇꯥꯏ ꯍꯥꯏꯗꯅ ꯈꯜꯂꯤ ꯇꯧꯗ꯭ꯔꯤ ꯑꯗꯨ ꯍꯧꯖꯤꯛꯇꯤ ꯑꯩꯒꯤ ꯈꯨꯠꯇ ꯂꯩꯔꯤ ꯑꯩꯅ ꯂꯣꯠꯅ ꯊꯝꯃꯤ ꯃꯗꯨꯕꯨ ꯑꯃꯨꯛꯇ ꯈꯣꯡꯁꯤ ꯀꯔꯝ ꯇꯧꯕꯒꯤ ꯌꯦꯡꯁꯤ ꯃꯇꯥꯔꯣꯏ ꯊꯣꯏꯕꯤꯅ ꯄꯜꯂꯛꯂꯤꯕ ꯇꯧꯗ꯭ꯔꯤ ꯑꯗꯨꯕꯨ ꯇꯥꯕꯗ ꯊꯥꯗꯣꯏ ꯃꯁꯥꯗꯣ ꯈꯧꯇꯛ ꯆꯥꯏ ꯑꯗꯨ ꯉꯩ ꯃꯕꯦꯅ ꯂꯩꯔꯤꯉꯩ ꯇꯧꯗ꯭ꯔꯤ ꯃꯍꯥꯛꯀꯤ ꯋꯥꯔꯤ ꯂꯤꯕꯤꯕꯗ ꯃꯍꯥꯛꯀꯤ ꯄꯨꯟꯁꯤꯗ ꯊꯦꯡꯅꯈ꯭ꯔꯕ ꯑꯃꯒꯨꯝ ꯍꯦꯛ ꯇꯧꯈꯤꯕꯅꯤ ꯃꯕꯦꯟ ꯑꯗꯨꯅ ꯁꯤꯈ꯭ꯔꯕ ꯃꯇꯨꯡꯗꯒꯤꯗꯤ ꯇꯧꯗ꯭ꯔꯤ ꯍꯥꯏꯕ ꯋꯥꯍꯩ ꯑꯁꯤ ꯅꯣꯡꯃꯇ ꯇꯥꯈꯤꯗ꯭ꯔꯕꯅꯤ ꯉꯁꯤꯒꯤ ꯅꯨꯃꯤꯠ ꯑꯁꯤꯗ ꯃꯇꯥꯅ ꯄꯜꯂꯛꯄꯗꯨꯗ ꯃꯕꯦꯜ ꯑꯗꯨꯕꯨꯁꯨ ꯈꯪꯅꯤꯡ ꯅꯤꯡꯁꯤꯡꯉꯛꯑꯝꯃꯤ ꯑꯗꯨꯒ ꯃꯕꯦꯜ ꯑꯗꯨꯅ ꯂꯤꯔꯝꯈꯤꯕ ꯋꯥꯐꯝ ꯑꯗꯨꯕꯨ ꯑꯁꯨꯝ ꯅꯤꯡꯁꯤꯡꯉꯛꯏ ꯃꯍꯥꯛꯀꯤ ꯈꯧꯇꯛ ꯆꯥꯕ ꯃꯇꯧ ꯑꯗꯨꯕꯨ ꯎꯔꯗꯨꯅ ꯃꯇꯥ ꯊꯣꯏꯕꯤꯅ ꯑꯃꯨꯛ ꯍꯪꯖꯤꯜꯂꯛꯏ ꯀꯩꯗꯧꯔꯦ ꯏꯇꯥ ꯇꯨꯃꯤꯟꯅ ꯂꯩꯔꯕꯗꯤ ꯊꯥꯗꯣꯏꯅ ꯀꯔꯤꯁꯨ ꯇꯧꯗꯦ ꯊꯣꯏꯕꯤꯅ ꯑꯗꯨꯗꯤ ꯀꯔꯝ ꯇꯧꯁꯤ ꯍꯥꯏꯕꯅꯣ ꯑꯩꯗꯤ ꯑꯃꯨꯛꯇ ꯇꯧꯗ꯭ꯔꯤ ꯃꯍꯥꯛꯄꯨ ꯈꯣꯝꯕꯒꯤ ꯃꯈꯣꯜ ꯇꯥꯗ꯭ꯔꯤ ꯏꯄꯨꯁꯤꯡꯅ ꯋꯥꯔꯤ ꯂꯤꯕꯤꯕꯗꯗꯤ ꯇꯧꯗ꯭ꯔꯤ ꯃꯍꯥꯛꯀꯤ ꯈꯣꯟꯖꯦꯜ ꯑꯁꯤ ꯑꯁꯨꯛꯀꯤ ꯃꯇꯤꯛ ꯅꯨꯡꯁꯤ ꯍꯥꯏ ꯇꯥꯅꯤꯡꯗꯨꯅ ꯂꯩꯔꯛꯂꯤꯕꯁꯤ ꯀꯨꯏꯔꯕꯅꯤ ꯍꯟꯗꯛ ꯇꯟꯖꯥ ꯆꯥꯔꯤꯉꯩ ꯑꯃꯨꯛꯇꯕꯨ ꯈꯣꯡꯍꯧꯁꯤꯗꯣ ꯊꯥꯗꯣꯏꯅ ꯍꯧꯅꯗꯦ ꯃꯗꯨ ꯇꯧꯗ꯭ꯔꯤ ꯃꯥꯕꯨ ꯈꯣꯡꯕꯁꯤ ꯏꯇꯨꯡꯗ ꯂꯥꯏ ꯇꯤꯟ ꯏꯅꯩ ꯂꯥꯏꯅ ꯆꯦꯜꯂꯤ ꯐꯠꯇꯕ ꯀꯌꯥ ꯂꯩ ꯍꯥꯏꯗꯨꯅ ꯏꯕꯦꯅ ꯇꯠꯇꯅ ꯍꯥꯏꯕꯤꯔꯝꯈꯤ ꯃꯍꯥꯛ ꯊꯛ ꯇꯧꯗ꯭ꯔꯤ ꯑꯃꯒꯤ ꯋꯥꯍꯧꯗꯒꯤ ꯈꯨꯗꯣꯡꯊꯤꯕ ꯀꯌꯥꯁꯨ ꯊꯣꯛꯈꯤ ꯍꯥꯏꯗꯣ ꯏꯇꯥ ꯃꯗꯨ ꯈꯣꯡꯂꯣꯏꯁꯤ ꯅꯪꯁꯨ ꯃꯗꯨꯕꯨ ꯈꯛ ꯁꯤꯖꯤꯟꯅꯒꯦ ꯈꯟꯒꯅꯨꯀꯣ ꯊꯣꯏꯕꯤꯅ ꯅꯪꯕꯨ ꯇꯧꯗ꯭ꯔꯤꯒꯤ ꯅꯨꯡꯁꯤ ꯍꯥꯏꯅꯕ ꯈꯣꯟꯖꯦꯜ ꯑꯗꯣ ꯃꯗꯨꯒꯤ ꯃꯈꯣꯜ ꯑꯗꯨꯕꯨ ꯇꯥꯅꯤꯡꯗꯕ꯭ꯔꯣ ꯇꯁꯦꯡꯅ ꯊꯥꯗꯣꯏꯒꯤ ꯃꯁꯥ ꯑꯗꯨꯗꯤ ꯇꯧꯗ꯭ꯔꯤ ꯑꯗꯨꯒꯤ ꯏꯍꯨꯜꯗꯤ ꯐꯥꯎ ꯇꯥꯅꯤꯡꯕ ꯍꯥꯏꯕꯗꯨ ꯑꯣꯏꯔꯤ ꯑꯗꯨꯕꯨ ꯃꯇꯥꯒꯤ ꯃꯃꯥꯡꯗꯗꯤ ꯇꯥꯌꯣꯟꯅꯕ ꯁꯥꯔꯤ ꯊꯥꯗꯣꯏꯅ ꯋꯥꯔꯛꯀꯤ ꯇꯌꯥꯜꯅ ꯐꯖꯕꯗꯤ ꯁꯨꯞꯅꯇꯪꯒꯤ ꯑꯉꯥꯡꯕ ꯆꯦꯡꯂꯧ ꯁꯛ ꯑꯗꯨꯗꯅꯤ ꯑꯗꯨꯕꯨ ꯆꯤꯟꯗꯝꯂꯨꯔꯒ ꯇꯥꯏꯕꯪ ꯊꯋꯥꯏ ꯊꯥꯕꯁꯨ ꯌꯥꯎꯗꯕ ꯅꯠꯇꯦ ꯌꯦꯡꯉꯨ ꯏꯇꯥ ꯇꯧꯅꯤꯡꯉꯤ ꯍꯥꯏꯗꯨꯅ ꯐꯠꯇ꯭ꯔꯦ ꯍꯥꯏꯕ ꯈꯪꯂꯕ ꯊꯕꯛ ꯑꯃꯕꯨ ꯏꯁꯥꯅ ꯌꯥꯅ ꯇꯧꯖꯕꯗꯤ ꯃꯗꯨ ꯈꯛ ꯆꯨꯝꯂꯣꯏ ꯊꯣꯏꯕꯤꯅ ꯐꯔꯦ ꯑꯗꯨꯗꯤ ꯏꯇꯥꯅ ꯌꯥꯗ꯭ꯔꯕꯅꯤꯅ ꯈꯣꯡꯂꯔꯣꯏꯁꯤ ꯑꯗꯨꯗꯤ ꯑꯩꯁꯨ ꯑꯃꯨꯛ ꯌꯨꯝꯗ ꯆꯠꯂꯒꯦꯀꯣ ꯑꯁꯤ ꯍꯥꯏꯔꯒ ꯃꯇꯥ ꯊꯣꯏꯕꯤꯗꯣ ꯈꯔꯥꯏ ꯊꯣꯡꯒꯥꯜ ꯋꯥꯡꯃ ꯂꯥꯟꯈ꯭ꯔꯤ ꯉꯥꯏꯍꯥꯛꯀꯤ ꯃꯇꯨꯡ ꯀꯕꯣꯛ ꯂꯩ ꯑꯗꯨ ꯃꯌꯨꯝꯗ ꯌꯧꯔꯛꯂꯗꯨꯅ ꯆꯪꯉꯛꯏ ꯃꯈ꯭ꯋꯥꯡꯗ ꯌꯦꯠꯂꯤꯕ ꯇꯣꯡꯒꯣꯜ ꯑꯗꯨꯕꯨ ꯂꯧꯊꯣꯛꯇꯨꯅ ꯗꯥꯔꯤ ꯑꯗꯨꯗ ꯐꯝꯊꯩ ꯂꯣꯡꯗꯥꯏ ꯑꯗꯨꯅ ꯁꯨꯃꯥꯡ ꯑꯗꯨꯗ ꯎꯞꯁꯤꯟꯗꯨꯅ ꯊꯝꯃꯤ ꯌꯥꯡꯀꯣꯛ ꯑꯗꯨꯁꯨ ꯊꯝꯃꯤ ꯊꯥꯗꯣꯏꯅ ꯌꯥꯡꯀꯣꯛꯅꯤꯅ ꯁꯤꯗꯤ ꯀꯗꯥꯏꯗꯒꯤ ꯌꯥꯡꯀꯣꯛꯅꯣ ꯁꯤꯕꯣ ꯅꯠꯇꯦ ꯏꯃꯥ ꯅꯪꯕꯨ ꯂꯣꯡꯗꯥꯏ ꯈꯣꯟꯕ ꯆꯠꯈ꯭ꯔꯒ ꯀꯔꯝꯕ ꯂꯝꯕꯤꯗ ꯑꯃꯨꯛ ꯂꯝꯐꯩꯔꯨꯔꯤꯕꯅꯣ ꯃꯃꯤꯠ ꯑꯗꯨꯅ ꯃꯃꯥ ꯀꯕꯣꯛ ꯂꯩ ꯑꯗꯨꯗ ꯑꯃꯨꯛ ꯌꯦꯡꯉꯤ
ꯃꯃꯥꯒꯤ ꯅꯤꯡꯉꯝꯗ꯭ꯔꯕ ꯃꯥꯏꯊꯣꯡ ꯁꯦꯟꯕ ꯃꯇꯧ ꯑꯗꯨ ꯎꯖꯩ. ꯃꯃꯥꯒꯤ ꯃꯅꯥꯛ ꯑꯗꯨꯗ ꯆꯪꯗꯨꯅ ꯑꯃꯨꯛ ꯍꯥꯏꯔꯛꯏ. ꯀꯩꯗꯧꯔꯒꯦ ꯏꯃꯥ? ꯅꯁꯥ ꯅꯨꯡꯉꯥꯏꯇ꯭ꯔꯕ꯭ꯔꯥ? ꯀꯥꯕꯣꯛꯂꯩ ꯑꯗꯣ ꯑꯃꯨꯛꯁꯨ ꯃꯕꯨꯛꯅꯤꯡ ꯑꯗꯨ ꯅꯨꯡꯁꯤꯔꯛꯄꯒꯨꯝ ꯇꯧ. ꯃꯆꯥꯗꯨꯕꯨ ꯑꯃꯨꯛ ꯄꯦꯟꯅ ꯌꯦꯡꯉꯤ. ꯊꯥꯗꯣꯏꯅ ꯌꯥꯡꯀꯣꯛ ꯑꯁꯤ ꯀꯗꯥꯏꯗꯒꯤ ꯄꯨꯔꯛꯂꯤꯕꯅꯣ ꯏꯃꯥ? ꯀꯥꯕꯣꯛꯂꯩꯅ ꯃꯣꯏꯔꯥꯡ ꯅꯥꯟꯕꯤ ꯇꯨꯔꯦꯜꯒꯤ ꯏꯔꯣꯜꯅꯨꯡꯗꯒꯤꯅꯤ. ꯏꯃꯥꯅ ꯂꯦꯝꯂꯩ ꯃꯥꯕꯨ ꯂꯣꯡꯗꯥꯏ ꯈꯣꯟꯕꯗ ꯏꯔꯣꯜꯅꯨꯡ ꯑꯗꯨꯗ ꯂꯩꯔꯝꯂꯤꯕ ꯌꯥꯡꯀꯣꯛ ꯑꯁꯤꯕꯨ ꯏꯈꯣꯡ ꯑꯁꯤꯅ ꯁꯣꯛꯇꯨꯅ ꯊꯦꯡꯅꯔꯨꯔꯦ. ꯃꯗꯨꯕꯨ ꯂꯧꯈꯠꯂꯒ ꯑꯗꯨꯃꯛ ꯌꯨꯝꯁꯤꯗ ꯄꯨꯔꯛꯂꯕꯅꯤ. ꯊꯥꯗꯣꯏꯅ ꯌꯥꯡꯀꯣꯛ ꯑꯁꯤ ꯃꯟꯁꯨ ꯃꯜꯂꯤ, ꯃꯣꯠꯁꯨ ꯌꯥꯝꯅ ꯃꯣꯠꯂꯤ. ꯂꯩꯈꯣꯝꯅꯤ ꯂꯩꯅꯥꯡꯅꯤ, ꯏꯄꯛ ꯄꯛꯂꯤ. ꯂꯣꯜꯂꯤꯕ ꯄꯌꯥꯁꯤꯡ ꯑꯁꯤꯁꯨ ꯏꯇꯨꯛ ꯇꯨꯛꯅ ꯎꯔꯤ. ꯄꯨꯔꯛꯇ꯭ꯔꯕꯁꯨ ꯌꯥꯔꯕꯁꯤꯕꯨ ꯀꯣꯛ ꯍꯨꯟꯇꯣꯛꯂꯝꯕ ꯌꯥꯗ꯭ꯔꯣ? ꯃꯈꯨꯠ ꯑꯗꯨꯅ ꯌꯥꯡꯀꯣꯛ ꯑꯗꯨꯕꯨ ꯄꯥꯏꯗꯨꯅ ꯃꯨꯟꯅ ꯑꯃꯨꯛ ꯏ. ꯑꯗꯨꯒ ꯌꯥꯋꯥ ꯃꯈꯥ ꯇꯥꯔꯛꯂꯝꯃꯤ. ꯃꯁꯤꯕꯨ ꯀꯔꯤꯗ ꯁꯤꯖꯤꯟꯅꯒꯦ ꯍꯥꯏꯔꯤꯕꯅꯣ? ꯃꯈꯥ ꯊꯪꯕꯒꯤ ꯄꯨꯈ꯭ꯔꯤ ꯑꯁꯤꯗ ꯍꯨꯟꯗꯣꯛꯈ꯭ꯔꯒꯦ, ꯅꯠꯇ꯭ꯔꯒ ꯍꯣꯔꯦꯟ ꯅꯨꯃꯤꯗꯥꯡ ꯋꯥꯏꯔꯝ ꯈꯥꯝꯕꯤ ꯃꯩꯕꯨ ꯍꯧ ꯃꯩꯁꯝ ꯑꯣꯏꯅꯈ꯭ꯔꯒꯦ. ꯑꯗꯨꯅ ꯐꯔꯅꯤ. ꯃꯆꯥꯅꯨꯄꯤꯒꯤ ꯇꯔꯥꯏꯅ ꯏꯌꯥꯡ ꯌꯥꯡꯅ ꯍꯥꯏꯔꯛꯄ ꯋꯥꯐꯝ ꯑꯗꯨꯗ ꯀꯥꯕꯣꯛꯂꯩ ꯑꯗꯣ ꯃꯤꯠꯂꯨꯗꯒꯤ ꯇꯔꯪ ꯃꯥꯕꯨ ꯏꯍꯧꯒꯤ ꯇꯧ. ꯌꯥꯡꯀꯣꯛ ꯑꯗꯨꯕꯨ ꯎꯕꯗ ꯃꯤꯠꯃꯥꯡ ꯑꯗꯨꯗ ꯂꯥꯌꯣꯏꯈ꯭ꯔꯕ ꯃꯄꯨꯔꯣꯏꯕ ꯊꯣꯡꯒꯥꯔꯦꯜ ꯑꯗꯨꯕꯨ ꯁꯪ ꯁꯪꯅ ꯎꯔꯛꯏ, ꯅꯤꯡꯁꯤꯡꯂꯛꯏ. ꯌꯥꯡꯀꯣꯛ ꯑꯗꯨꯒꯤ ꯍꯪꯇꯛꯇ 3ꯅꯤ ꯌꯦꯄꯥꯜ ꯃꯇꯨꯡꯗ ꯃꯄꯨꯔꯣꯏꯕꯅ ꯀꯛꯉꯥꯎꯅꯈꯤꯕꯗꯣ, ꯃꯗꯨꯒꯤ ꯃꯇꯨꯡ ꯑꯁꯤ ꯂꯝꯗꯝ ꯃꯥꯏꯀꯩ ꯄꯥꯡꯈꯤꯗꯣ. ꯃꯤꯠꯃꯥꯡꯗ ꯂꯩꯔꯤꯕ ꯃꯆꯥꯅꯨꯄꯤ ꯑꯁꯤꯕꯨ ꯌꯦꯡ ꯇꯞꯅ ꯍꯥꯏꯔꯛꯂꯝꯃꯤ. ꯑꯗꯨꯉꯩ ꯏꯃꯣꯝ ꯅꯪꯒꯤ 3ꯅꯤ ꯌꯦꯄꯥꯟ ꯊꯥꯕ ꯅꯪꯅꯕ ꯍꯥꯏꯗꯅ ꯅꯪꯕꯨ ꯄꯣꯛꯄ ꯄꯟꯊꯧꯅ ꯑꯋꯨꯟ ꯀꯩꯊꯦꯜ ꯀꯥꯗꯨꯅ ꯌꯥꯡꯀꯣꯛ ꯃꯍꯥꯛꯄꯨ ꯂꯩꯔꯛꯈꯤ. ꯃꯗꯨꯒꯤ ꯃꯇꯨꯡ ꯑꯃꯥꯏꯕꯤꯅ ꯏꯄꯥꯟ ꯑꯗꯨꯕꯨ ꯊꯥꯕꯗ ꯌꯥꯡꯀꯣꯛ ꯃꯍꯥꯛꯄꯨ ꯃꯃꯥꯡꯗ ꯊꯝ ꯄꯤꯛꯂꯤꯕ ꯅꯋꯥ ꯅꯪꯕꯨ ꯀꯦꯒꯦ ꯀꯥꯕ꯭ꯔꯪ 8ꯅ ꯐꯤꯌꯣꯝꯗꯨꯅ ꯌꯥꯡꯀꯣꯛ ꯃꯃꯥꯏ ꯆꯥꯕꯨꯛꯇ ꯊꯝꯈꯤꯗꯣ. ꯅꯍꯥꯛꯀꯤꯗꯤ ꯌꯥꯡꯀꯣꯛ ꯑꯁꯤ ꯊꯋꯥꯏꯒꯨꯝꯕꯅꯤ. ꯃꯗꯨꯒꯤ ꯃꯇꯨꯡ ꯊꯥꯕꯨꯡ ꯈꯔ ꯍꯦꯜꯂꯛꯄꯗ 이캉 캉아우드는 양곡 아씨 마품 캉드는 망키 나빠 반타우가 남아 아이가나 양곡 마키 콩골 리키 아두부 콩골 이람 뿜나 막 딱람키 아두막 디바 펑키디 마두기 마뚱다 싱우 당징 마학나 나빠 통가리얼부 아로이베에 힙달란키 마사이곤데 럭신비키 아숙 상바 사히 가야시 이돔 이탄 아와바 가야시보 마용나나 레라키도 ngasi기 khangauda mikop asida irol nungda lairam liba yangkok mahakko thengnarubasina nama aigi thamoisi puba ngamhandri layoi khraba napa bu hena ningsinghalli wari mabu liraga kabok lai susut kappi masanupi thadoina mamagi thamoi adubu themjinbi kapai desi ima nasana haikhibo maduda aranba yauram labasi apang banasani khan ngakpiyo hena su khanjiluraga nusi panthau mangni khanna yangkok asi imung asida seksinnabu thamlasi ngayak tumina lai madugi matung kabuk lai ado masanupi nungai khraroi khan mapuk ningado themjinja hairaklam ima su iru luru khige matam se thengkhrani thadoin hoi luthok piruro aishu sakhum sangduna tara sakbu thiram lagi 이루버도 로이라가 사콤 마돔다 아도막 상가 우고 가북 레이 양곡 아도부 빠이 통그라도도 꼼타 샤루 마요 마마나 양곡 아도도 빡리바 라이콤 싱아도 생나 생도이 생나 생독라바 마tung 마도부 사라이 피 아캉바 아마나 싯나나 따이톡리 아도가 망골기 다리 아도다 nga 타두나 뭉샤나 부할리 양곡 아시기 하우락팜 가리노 하이바 마학 항자루브나띠 아동아이기 마따마두다 양곡 아시보 마품 캉드는 망키버기 항택다 마부로이바슈 라이만 오이키바 봄나막 아도 닝싱나 마복닝 아도 농시락 마부로이바는 마하키 마팜다 비람바 코도라마니칸 마요미움자우 농아두다 닝티나부 탐라크리 싱오마 사이고 올라두다니 라이닝 타우 라이레이마 아니야도 아묵슈 무나 옌나자이 다이방 라이고라두다 아묵슈 밋 옌나자이 하이리 이보다우 당징나
이샤나오, 까리노 이밋 아시나 우리바시보, 샥다마시보 까리노, 하양라이마 이마나, 강드레, 뽐나막시 타이방다 까리부 톡라가바, 로뚜나 샤툭뚜나 탐크라바, 양국 아시보 아묵 나우나 똥쿤 하우독 야카이 할로리, 하우직디 몽보 юм자우 눅아 시다불 라이크리, 이보다우 당직나, 하다 타이방 싸우다바싱, 나 코시 언톡나수 빵이다고 아수까람 싸우바 타이방 아시다 양꼭 낭나 юм자우는 아시다 가야 아묵 꾸이나 아묵 샤톱두나 라이키가 도이바 아양 라이마 이마나 아동아이 라이마렐 시다비 이마 마학나 양꼭 마학부 이쿠띠엔다 시나크라바 마똥 셀로이 라마이 싱도홀다 아양 라이마 반토이비 아이학나 카이네 양콕 마학부 이쿠 아니다 빠이 카우왕부 콘두나 캅캅캅도 키바 파타바 까야부 캅도 키바 양국 아두구니 타이방 락다 마항나 이틸루레바칸 마두나 타이방다 아와바 까야 마용나 학바타리칸 콜박 숨비 아마기 쿨랑 마땡 라우두나 보람 아마부 야라가 마두기 마톤 양국 아두부 모이랑 난비 또렐기 이시엔 농아두다 사톡 한 키바 아두부 하우식디 타이방 오이비 아마나 사무 학택 나루바 마쿠짠 키두나 몽바 юм자우농기 가시다 옵 켓크라바 가람따우니 나마 아양레이마 아이학디 나코이기 칸마다 언톡나부 와레도 이보도 당신나 이행바 따레다나 따이방다 가리부 오이락바 하이바도 와다바디 감데도 싱우 아이학디 홈니 쇼번 놈이 양꼭 아두나 이몽 아두다 라이락바 누밋 싱봄 홈니 슈레도 홈니 슈바 누밋 아두나 오이 실락바다 라이각 라이라이데 라이람바 고윰 파따바 사로이 싱가도 tapna 마티 퐁바 호레이 마시나 까리부 톡라가다바 다싱나 와다바 ngam데도 파따바 사로이 싱아두나 마탐 꾸이나기 마마항다기 고돔 산나바 호나락이바 양꼭 아시부 까복 라이기 마윰 마두다 라이리 강라브라 tapna langgoy san silakli. Numidaangi matamni, tara sak adu tokladuna, mama masya aniyado, magi kada sang naduna, tumna hipnakri. Matamgi kongselado asum hausen, ahing sabuk adu yauk silai. Ayuk ning tilgi matam dalo lamba, fatraba saroy singado, hausikli mati fungakli. Saroy singaduna yung madu koisinkri. Yung madu da faklang do uksinuna tamliba. 양꼭 아두긴 눅론 오이나 학이바 이마 마하기 항엔 바우라 바이바 샥담마도 탁나마 시랭글리 학리바 이마야드수 이탁 나이바 아마곰 닉닉 라와이 이시엘 아마곰 인나두나 손갓바다 마코스 토락리 마코라도 마파드 라이리바 샤로이 싱가두나 따리 시다라이리 양꼭 아시 이몽가 시기 팍랑 마파 시다라이리